ꯆꯥꯕꯗꯅ ꯍꯌꯦꯡꯒꯤ ꯈꯥꯛꯎ ꯁꯨꯕꯗꯅ ꯍꯌꯦꯡ ꯁꯨꯒꯦ ꯂꯩꯔꯁꯅꯨ ꯍꯥꯏꯅ ꯊꯝꯒꯅꯨ ꯍꯥꯏ ꯊꯕꯛꯇ ꯕꯣꯛꯐꯨꯜꯁꯦ ꯀꯩ ꯀꯧꯒꯦ ꯈꯪꯗꯦ ꯃꯩꯇꯩꯔꯣꯟꯗ ꯑꯩꯈꯣꯏ ꯃꯨꯕꯁꯤꯒ ꯅꯥꯄꯨ ꯃꯆꯨꯁꯨ ꯁꯦꯠꯇꯣꯛꯑꯦ ꯑꯩꯒꯤ ꯕꯦꯠꯔꯨꯝꯁꯦ ꯚꯤꯗꯤꯑꯣ ꯂꯧꯔ ꯁꯨꯃꯥꯏꯅ ꯇꯧꯔꯤꯁꯦ ꯀꯩꯒꯤꯅꯣ ꯈꯪꯗꯦ ꯒꯨꯗ ꯃꯣꯔꯅꯤꯡ ꯏꯆꯤꯜ ꯏꯅꯥꯎꯁꯤꯡ ꯑꯩꯒꯤ ꯂꯥꯏꯒꯤ ꯂꯩꯁꯦ ꯐꯖꯗ꯭ꯔꯗꯤ ꯌꯦꯡꯉꯣ ꯃꯌꯥꯝ ꯅꯨꯡꯉꯥꯏꯕ ꯌꯥꯏꯐꯕ ꯅꯨꯃꯤꯠ ꯑꯣꯏꯃꯤꯟꯅꯁꯤ शिव महादेव कैलाशसिंह ꯉꯥꯟꯊꯣꯏꯕ ꯑꯩꯒꯤ ꯆꯔꯥꯁꯤꯗꯤ ꯁꯣꯕꯤ ꯊꯥꯡꯒꯠꯂꯦ ꯉꯁꯤꯗꯤ ꯃꯌꯥꯟ ꯊꯣꯡꯉꯤ ꯑꯩꯅ ꯌꯦꯔꯨꯝ ꯐꯨꯠꯄꯒꯤ ꯏꯁꯤꯡꯁꯦ ꯊꯕꯛ ꯑꯃ ꯇꯧꯒꯦ ꯌꯦꯡꯉꯨ ꯑꯗꯣ ꯊꯨꯝꯒꯨꯝꯕ ꯊꯥꯎꯒꯨꯝꯕ ꯍꯥꯞꯄꯒꯗꯤ ꯁꯤ ꯁꯤꯖꯤꯟꯅꯕ ꯌꯥꯔꯣꯏꯀꯣ ꯍꯥꯏꯗꯤ ꯊꯨꯝꯁꯨ ꯍꯥꯞꯅꯩꯅ ꯌꯦꯔꯨꯝ ꯐꯨꯠꯄꯗ ꯃꯀꯨ ꯈꯣꯛꯄ ꯅꯨꯡꯉꯥꯏꯌꯦꯅ ꯑꯗꯨꯒ ꯊꯥꯎ ꯍꯥꯞꯄꯒꯅꯅꯦ ꯄꯣꯛꯈꯥꯏꯗꯕꯅꯤ ꯌꯦꯔꯨꯝ ꯐꯨꯠꯂꯒ ꯄꯣꯛꯈꯥꯏꯕ ꯂꯩꯕꯗꯣ ꯑꯗꯣ ꯊꯥꯎ ꯍꯥꯞꯄꯒꯗꯤ ꯄꯣꯛꯈꯥꯏꯗꯕꯅꯦꯕ ꯑꯗꯣ ꯁꯤꯒꯤ ꯃꯍꯤꯁꯦ ꯑꯩ ꯄꯥꯝꯕꯤꯗ ꯍꯥꯞꯇꯣꯏꯅꯦꯕ ꯑꯩꯈꯣꯏꯒꯤ ꯄꯥꯝꯕꯤ ꯅꯥꯄꯨ ꯀꯥꯁꯟꯕꯗꯣ ꯃꯅꯥꯒ ꯑꯩꯁꯦ ꯈꯥꯃꯦꯟꯗ ꯍꯩꯗꯣꯏꯅꯤ ꯈꯥꯃꯦꯟ ꯅꯠꯇꯕ ꯂꯩ ꯍꯩꯗꯁꯨ ꯍꯥꯞꯄ ꯌꯥꯏ ꯃꯅꯥ ꯅꯥꯄꯨ ꯀꯥꯁꯜꯂꯛꯏꯁꯦ ꯀꯦꯜꯁꯤꯌꯝ ꯋꯥꯠꯅ ꯇꯧꯔꯤꯅꯦꯕ ꯑꯗꯣ ꯌꯦꯔꯨꯝꯒꯤ ꯃꯀꯨ ꯍꯥꯞꯄꯒꯦ ꯑꯩꯁꯨ ꯌꯥꯏ ꯑꯗꯨꯒ ꯃꯍꯤ ꯐꯨꯠꯄꯒꯤꯁꯦ ꯏꯁꯤꯡꯁꯦ ꯁꯤ ꯁꯨꯝ ꯍꯩꯕꯤꯕꯅꯦ ꯍꯩꯗꯣꯛꯈꯤꯗꯩ ꯁꯔꯨꯛꯀꯣ ꯄꯥꯝꯕꯤꯗ ꯍꯩꯔꯗꯤ ꯀꯥꯟꯅꯩꯗꯅ ꯀꯦꯜꯁꯤꯌꯝ ꯋꯥꯠꯅ ꯇꯧꯔꯤꯅꯦꯕ ꯁꯤ ꯅꯥꯄꯨ ꯀꯥꯁꯜꯂꯤꯁꯦ ꯑꯗꯣ ꯃꯄꯥꯟꯁꯨ ꯁꯥꯒꯠꯂꯛꯏ ꯑꯗꯣ 4-5 ꯑꯃꯁꯨ ꯄꯥꯜꯂꯝꯃꯤꯅꯦꯕ ꯈꯥꯃꯦꯟꯁꯦ ꯑꯗꯣ ꯑꯩꯅ ꯀꯩꯅꯣ ꯇꯧꯕꯗ ꯈꯔꯣꯏꯅꯔ ꯌꯣꯡꯅꯔ ꯈꯪꯗꯦ ꯆꯥꯊꯣꯛꯇꯅ ꯃꯈꯥꯗ ꯊꯥꯗ ꯊꯅꯝꯕꯩ ꯋꯥꯅꯤ ꯋꯥꯡꯈꯩ ꯊꯥꯅ ꯄꯥꯜꯂꯕ ꯃꯇꯝꯗ ꯃꯣꯏꯅ ꯆꯥ ꯑꯣꯏꯅ ꯇꯝꯈ꯭ꯔ ꯃꯥꯅꯦ ꯆꯥꯊꯣꯛꯇꯅ ꯃꯀꯨ ꯊꯥꯗ ꯊꯝꯕꯤꯔꯝꯃꯦ ꯑꯗꯣ ꯁꯤꯒ ꯄꯥꯜꯂꯝꯃꯤꯅꯦꯕ 4-5 ꯑꯗꯣ ꯃꯣꯏꯅ ꯆꯥꯊꯣꯛꯄꯤꯔꯝꯃꯦ ꯃꯀꯨ ꯊꯥꯗꯅ ꯂꯩꯔꯝꯃꯤ ꯁꯨꯝ ꯈꯔꯣꯏꯅꯗꯤ ꯃꯥꯟꯗꯦ ꯈꯔꯣꯏꯅ ꯑꯣꯏꯗꯤ ꯀꯨꯞꯅ ꯀꯩꯅꯣ ꯆꯤꯈꯥꯏꯅꯤꯀꯣ ꯌꯣꯡꯅ ꯑꯣꯏꯔꯝꯕ ꯌꯥꯏ ꯆꯥꯛ ꯊꯣꯡꯉꯤꯔꯣ ꯅꯪ ꯆꯥꯛ ꯊꯣꯡꯉꯤꯔꯣ ꯀꯩ ꯏꯟꯖꯥꯡ ꯊꯣꯡꯉꯤꯕ ꯅꯪ ꯀꯩ ꯏꯟꯖꯥꯡ ꯊꯣꯡꯉꯤꯅꯣ ꯅꯪ ꯆꯥꯛ ꯊꯣꯡꯉꯤꯔꯣ ꯇꯧꯔꯦ ꯃꯥ ꯍꯧꯅꯕꯤ ꯍꯥꯎꯏꯅꯦ ꯑꯩꯉꯣꯟꯗ ꯆꯥꯛ ꯊꯣꯡꯕꯗ ꯌꯥꯝ ꯌꯦꯠꯂꯦꯕ ꯑꯗꯨꯒꯤ ꯃꯉꯣꯟꯗꯁꯨ ꯀꯨꯀꯔ ꯃꯆꯥꯁꯤꯡ ꯄꯤꯔ ꯐꯝꯍꯜꯂꯤꯃꯤ ꯁꯤꯒ ꯑꯗꯣ ꯁꯤꯒꯤ ꯂꯩꯁꯦ ꯈꯪꯕ꯭ꯔꯥ ꯃꯌꯥꯝ ꯌꯦꯡꯉꯨ ꯁꯤ ꯂꯨꯄꯥ 50ꯒꯤꯅꯦ ꯂꯩꯔꯛꯏꯃꯤ ꯑꯩꯈꯣꯏꯗꯁꯨ ꯍꯥꯟꯅ ꯄꯥꯝꯕꯤ ꯍꯧꯔꯝꯃꯤ ꯑꯗꯣ ꯁꯤ ꯃꯩꯇꯩꯔꯣꯟꯗ ꯀꯩ ꯀꯧꯒꯦ ꯈꯪꯗꯦ ꯕꯪꯂꯥꯗꯗꯤ ꯕꯣꯛꯐꯨꯜ ꯍꯥꯏꯌꯦꯕ ꯑꯗꯣ ꯃꯩꯇꯩꯔꯣꯟꯗ ꯕꯣꯛꯐꯨꯜꯒꯤ ꯑꯔꯊꯁꯤꯗꯤ ꯎꯔꯣꯛ ꯂꯩꯗ ꯇꯥꯔꯦꯅꯦ ꯑꯗꯣ ꯎꯔꯣꯛ ꯂꯩ ꯕꯣꯛꯐꯨꯜ ꯎꯔꯣꯛ ꯂꯩ ꯍꯥꯏꯔꯒ ꯑꯩ ꯋꯥꯔꯤ ꯑꯃ ꯅꯤꯡꯁꯤꯡꯉꯦꯕ ꯑꯍꯟ ꯑꯃꯒꯅ ꯍꯥꯟꯅ ꯑꯉꯥꯡꯁꯤꯡꯗ ꯍꯪꯉꯦ ꯍꯥꯏꯌꯦ ꯀꯩꯅꯣꯁꯦ ꯌꯣꯡꯆꯥꯛꯁꯦ ꯏꯪꯂꯤꯁꯇ ꯀꯩ ꯀꯧꯏ ꯈꯪꯕ꯭ꯔꯥ ꯍꯥꯏꯅ ꯑꯗꯣ ꯈꯪꯗꯦ ꯍꯥꯏꯔꯒ ꯌꯣꯡꯆꯥꯛꯁꯦ ꯏꯪꯂꯤꯁꯇ ꯃꯪꯀꯤ ꯔꯥꯏꯁ ꯀꯧꯔꯦ ꯍꯥꯏꯅ ꯌꯣꯡꯒꯤ ꯆꯥꯛ ꯃꯪꯀꯤ ꯔꯥꯏꯁ ꯑꯗꯨ ꯅꯣꯛꯅꯤꯡꯗ꯭ꯔ ꯋꯥꯔꯤꯁꯦ ꯑꯗꯣ ꯁꯤ ꯕꯣꯔꯥ ꯆꯥꯕ ꯌꯥꯝ ꯍꯥꯎꯔꯤ ꯉꯥ ꯃꯆꯥꯒꯁꯨ ꯆꯥꯅꯩ ꯑꯗꯣ ꯉꯁꯤꯗꯤ ꯃꯁꯤ ꯀꯃꯥꯏꯅ ꯕꯣꯔꯥ ꯍꯧꯒꯦ ꯍꯥꯏꯗꯣ ꯎꯠꯂꯔꯣꯏꯒꯦ ꯃꯊꯪ ꯚꯤꯗꯤꯑꯣꯗ ꯌꯦꯡꯍꯜꯂꯛꯀꯦ ꯁꯤꯅ ꯀꯃꯥꯏꯅ ꯕꯣꯔꯥ ꯍꯧꯒꯦ ꯑꯗꯣ ꯃꯌꯥꯝꯁꯨ ꯆꯥꯅꯔꯝꯃꯅꯤꯗ ꯍꯥꯎꯕꯅꯤ ꯂꯨꯄꯥ 50 ꯄꯤꯅ ꯂꯩꯔꯛꯏꯃꯤ ꯁꯤꯕꯨ ꯑꯗꯣ ꯀꯦꯞꯁꯤꯀꯝ ꯃꯔꯨꯁꯤꯁꯨ ꯑꯩꯅ ꯁꯨꯃꯥꯏꯅ ꯂꯧꯊꯣꯛꯑꯒ ꯅꯨꯡꯁꯥꯗ ꯅꯣꯡꯃ ꯅꯤꯅꯤ ꯐꯧꯗꯣꯛꯑꯦꯕꯀꯣ ꯑꯗꯨꯒꯤ ꯃꯇꯨꯡꯗ ꯑꯩꯅ ꯃꯔꯨꯁꯦ ꯈꯤꯇꯪ ꯊꯥꯖꯤꯟꯒꯦ ꯍꯥꯏꯅ ꯁꯤꯒ ꯂꯣꯏꯅ ꯊꯥꯗꯦ ꯃꯔꯨ ꯃꯌꯥꯝ ꯑꯃ ꯂꯩꯔꯤ ꯈꯤꯇꯪꯇꯅꯤ ꯊꯥꯔꯤꯁꯦ ꯑꯗꯣ ꯍꯥꯟꯅꯁꯨ ꯌꯥꯝ ꯊꯥꯅ ꯍꯧꯅ ꯄꯥꯟꯈ꯭ꯔꯦ ꯑꯗꯣ ꯍꯟꯗꯛꯀꯤꯁꯦ ꯌꯦꯡꯒꯦ ꯌꯥꯝꯅ ꯊꯥꯔꯣꯏ ꯈꯤꯇꯪ ꯍꯥꯟꯅ ꯊꯥꯅ ꯌꯦꯡꯒꯦ ꯁꯤ ꯑꯩꯅ ꯍꯥꯟꯅ ꯄꯣꯠ ꯊꯥꯕꯒꯤ ꯀꯧꯇꯥ ꯃꯆꯥꯅꯤ ꯑꯗꯣ ꯉꯁꯤꯗꯤ ꯁꯤꯒꯤ ꯉꯥꯁꯦ ꯊꯣꯡꯉꯛꯀꯅꯤ ꯉꯥꯁꯦ ꯀꯩꯅꯣꯗꯒꯤ ꯌꯨꯝꯗ ꯂꯥꯛꯄꯗꯒꯤ ꯂꯧꯍꯧꯕꯅꯦꯕ ꯅꯦꯇꯣꯟꯅ ꯁꯦꯝꯕꯤꯔꯛꯑꯦ ꯑꯩꯅ ꯊꯣꯡꯕ ꯍꯧꯒꯠꯂꯛꯑꯦ ꯂꯣꯏꯅ ꯊꯣꯡꯉꯣꯏ ꯈꯥꯏꯕꯣꯝꯇ ꯊꯣꯡꯒꯅꯤ ꯈꯥꯏꯕꯣꯝ ꯑꯃ ꯊꯝꯒꯅꯤ ꯑꯩꯈꯣꯏꯗꯤ ꯉꯥꯁꯦ ꯀꯌꯥ ꯊꯣꯏꯗꯣꯛꯅ ꯌꯥꯝꯅ ꯆꯥꯟꯅꯗꯦꯗ ꯑꯩꯈꯣꯏꯒꯤꯅꯦ ꯉꯥꯁꯦ ꯌꯥꯝꯅ ꯍꯦꯟꯗꯣꯛ ꯈꯣꯏꯗꯣꯛꯅ ꯆꯥꯟꯅꯗꯦ ꯉꯥ ꯃꯆꯦꯠ ꯑꯃ ꯌꯥꯎꯗ꯭ꯔꯒꯗꯤ ꯅꯨꯡꯉꯥꯏꯇꯦ ꯍꯥꯏ ꯑꯍꯟꯁꯤꯡꯁꯦ ꯑꯗꯨꯒ ꯌꯥꯝꯅꯗꯤ ꯆꯥꯟꯅꯗꯦ ꯈꯖꯤꯛ ꯈꯖꯤꯛꯇꯅꯤ ꯃꯣꯏꯅ ꯆꯥꯔꯤꯁꯦ ꯑꯗꯣ ꯏꯃꯥꯅ ꯍꯥꯏꯕ ꯆꯥꯕꯗ ꯍꯌꯦꯡꯒꯤ ꯊꯝꯃꯨ ꯂꯣꯏꯅ ꯆꯥꯊꯣꯛꯀꯅꯨ ꯑꯗꯨꯒ ꯊꯕꯛ ꯁꯨꯕꯗꯅ ꯍꯌꯦꯡ ꯁꯨꯒꯦ ꯂꯩꯔꯁꯅꯨ ꯍꯥꯏꯅ ꯊꯝꯒꯅꯨ ꯍꯥꯏꯌꯦ ꯊꯕꯛ ꯁꯨꯕꯗ ꯍꯌꯦꯡꯒꯤ ꯊꯝꯒꯅꯨ ꯆꯥꯕꯗꯅ ꯉꯁꯤ ꯂꯣꯏꯅ ꯆꯥꯊꯣꯛꯀꯅꯨ ꯍꯌꯦꯡꯒꯤꯅꯦ ꯍꯥꯏꯅ ꯈꯔ ꯈꯥꯛꯎ ꯍꯥꯏꯌꯦ ꯋꯥꯐꯝꯁꯦ ꯐꯖꯕꯅꯤꯀꯣ ꯃꯌꯥꯝ
ꯑꯩꯒꯤ ꯆꯥꯛ ꯏꯟꯖꯥꯡꯁꯦ ꯊꯣꯡꯕ ꯂꯣꯏꯁꯜꯂꯦ ꯑꯉꯥꯡ ꯏꯔꯨ ꯊꯣꯛꯄꯤꯔꯨꯈꯤꯒꯦ ꯏꯟꯖꯥꯡ ꯃꯨꯠꯊꯠꯂꯝꯃꯒ ABCD ꯍꯥꯏꯔꯣ 툭브라 ABCD 해보세 따니 ABCD 해 이루ꯊꯣꯛꯄ ꯂꯣꯏꯔꯦ ꯁꯦꯝꯄꯨꯁꯨ ꯇꯧꯔꯛꯑꯦ ꯃꯨꯕꯁꯤꯗ ꯅꯥꯄꯨ ꯃꯆꯨ ꯐꯤꯁꯨ ꯁꯦꯠꯇꯣꯛꯑꯦ ꯑꯗꯣ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ ꯂꯥꯏꯛ ꯁꯕꯁꯀ꯭ꯔꯥꯏꯕ ꯇꯧꯕꯤꯔꯝꯃꯨ ꯕꯥꯏ